ꯃꯅꯤꯄꯨꯔꯒꯤ ꯏꯔꯥꯡ ꯑꯁꯤꯅ ꯃꯔꯝ ꯑꯣꯏꯗꯨꯅ ꯂꯧ ꯎꯕ ꯌꯥꯈꯤꯗ꯭ꯔꯕ ꯂꯧꯃꯤꯁꯤꯡꯗ ꯂꯩꯉꯥꯛꯅ ꯀꯝꯄꯦꯟꯁꯦꯁꯟ ꯄꯤꯗꯨꯅ ꯃꯇꯦꯡ ꯄꯥꯡꯅꯕ ꯀꯟꯅ ꯍꯣꯠꯅꯔꯤ ꯍꯥꯏꯅ ꯑꯦꯒ꯭ꯔꯤꯀꯜꯆꯔ ꯗꯤꯔꯦꯛꯇꯔ ꯑꯦꯟ ꯒꯣꯖꯦꯟꯗ꯭ꯔꯅ ꯐꯣꯡꯗꯣꯔꯛꯂꯤ꯫ ꯋꯥꯐꯝ ꯑꯁꯤ ICAR Manipur centre ꯂꯝꯐꯦꯜꯄꯥꯠꯇ ꯄꯥꯡꯊꯣꯛꯂꯤꯕ ꯀꯤꯁꯥꯟ ꯗꯤꯋꯥꯁ ꯀꯝ ꯅꯦꯁꯅꯦꯜ ꯃꯨꯁꯔꯨꯝ ꯗꯦꯒꯤ ꯊꯧꯔꯝꯒ ꯃꯔꯤ ꯂꯩꯅꯅ ꯏꯝꯄꯦꯛ ꯅ꯭ꯌꯨꯖꯗ ꯍꯪꯕ ꯋꯥꯍꯪꯒꯤ ꯄꯥꯎꯈꯨꯝꯗ ꯐꯣꯡꯗꯣꯔꯛꯈꯤꯕꯅꯤ꯫ ꯀꯤꯁꯥꯟ ꯗꯤꯋꯥꯁꯀꯤ ꯊꯧꯔꯝ ꯑꯁꯤ ꯂꯩꯕꯥꯛ ꯑꯁꯤꯒꯤ ꯃꯤꯌꯥꯝꯅ ꯆꯥꯅꯅꯕ ꯆꯤꯟꯖꯥꯛ ꯄꯨꯊꯣꯛꯄꯗ ꯂꯧꯃꯤꯁꯤꯡꯅ ꯂꯧꯔꯤꯕ ꯊꯧꯗꯥꯡꯕꯨ ꯏꯀꯥꯏ ꯈꯨꯝꯅꯕ ꯑꯣꯏꯅ ꯆꯍꯤ ꯈꯨꯗꯤꯡꯒꯤ ꯄꯥꯡꯊꯣꯛꯄꯅꯤ꯫ ꯃꯅꯤꯄꯨꯔꯒꯤ ꯑꯣꯏꯅ ꯊꯧꯔꯝ ꯑꯁꯤ ICAR Research Complex for North East Region Manipur Centre ꯑꯃꯁꯨꯡ ICAR ꯀ꯭ꯔꯤꯁꯤ ꯕꯤꯒ꯭ꯌꯥꯟ ꯀꯦꯟꯗ꯭ꯔꯁꯤꯡꯅ ꯁꯤꯟꯗꯨꯅ Mushroom for Doubling the Farmers' Income ꯍꯥꯏꯕ ꯊꯤꯝꯗ ꯄꯥꯡꯊꯣꯛꯄꯅꯤ꯫ ꯊꯧꯔꯝ ꯑꯗꯨꯒ ꯃꯔꯤ ꯂꯩꯅꯅ ꯏꯝꯄꯦꯛ ꯅ꯭ꯌꯨꯖꯗ ꯍꯪꯕ ꯋꯥꯍꯪꯒꯤ ꯄꯥꯎꯈꯨꯝ ꯄꯤꯔꯗꯨꯅ ꯗꯤꯔꯦꯛꯇꯔ ꯒꯣꯖꯦꯟꯗ꯭ꯔꯣꯅ ꯏꯔꯥꯡ ꯃꯅꯨꯡꯗ ꯂꯧ ꯎꯕ ꯌꯥꯗꯗꯕ ꯃꯐꯝꯁꯤꯡ ꯑꯁꯤꯗ ꯃꯔꯤ ꯂꯩꯅꯕ ꯑꯣꯐꯤꯁꯤꯌꯦꯜꯁꯤꯡꯅ ꯖꯤꯑꯣꯇꯦꯛ ꯐꯣꯇꯣꯒ꯭ꯔꯥꯐ ꯂꯧꯗꯨꯅ ꯂꯧꯃꯤꯁꯤꯡꯒꯤ ꯑꯥꯙꯥꯔ ꯀꯥꯔꯗ ꯑꯃꯗꯤ ꯕꯦꯡꯛ ꯑꯦꯀꯥꯎꯟꯠ ꯗꯤꯇꯦꯜꯅꯆꯤꯡꯕ ꯂꯧꯔꯒ ꯃꯔꯤ ꯂꯩꯅꯕ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯑꯃꯗꯤ ꯗꯤꯄꯨꯇꯤ ꯀꯃꯤꯁꯅꯔꯅ ꯚꯦꯔꯤꯐꯥꯏ ꯇꯧꯕꯒꯤ ꯊꯕꯛ ꯄꯥꯏꯈꯠꯂꯤ꯫ ꯗꯤꯇꯦꯜ ꯔꯤꯄꯣꯔꯠꯁꯤꯡ ꯑꯁꯤ ꯄꯥꯏꯈꯠꯂꯛꯀꯗꯕ ꯗꯤꯁꯇ꯭ꯔꯤꯛ ꯈꯔ ꯋꯥꯠꯂꯤ꯫ ꯍꯥꯏꯔꯤꯕ ꯚꯦꯔꯤꯐꯥꯏ ꯇꯧꯔꯕ ꯗꯤꯇꯦꯜ ꯔꯤꯄꯣꯔꯠꯁꯤꯡ ꯑꯁꯤ ꯀꯝꯄꯥꯏꯜ ꯇꯧꯔꯒ ꯀꯦꯕꯤꯅꯦꯠꯅ ꯄꯨꯊꯣꯛꯂꯒ ꯀꯦꯕꯤꯅꯦꯠꯅ ꯑꯌꯥꯕ ꯄꯤꯔꯕ ꯃꯇꯨꯡꯗ ꯂꯧꯃꯤꯁꯤꯡꯒꯤ ꯃꯇꯦꯡ ꯄꯤꯒꯗꯕꯅꯤ ꯍꯥꯏꯅ ꯐꯣꯡꯗꯣꯔꯛꯂꯤ꯫ ꯑꯃꯔꯣꯝꯗ, ꯉꯁꯤꯒꯤ ꯂꯧꯃꯤꯁꯤꯡꯒꯤ ꯅꯨꯃꯤꯠ ꯑꯁꯤꯒ ꯃꯔꯤ ꯂꯩꯅꯅ ꯂꯩꯕꯥꯛ ꯑꯁꯤꯒꯤ GDPꯗ ꯑꯦꯒ꯭ꯔꯤꯀꯜꯆꯔꯒꯤ ꯑꯆꯧꯕ ꯀꯣꯟꯇ꯭ꯔꯤꯕ꯭ꯌꯨꯁꯟ ꯌꯥꯎꯔꯤ ꯍꯥꯏꯅ ꯄꯜꯂꯗꯨꯅ, ꯂꯧꯃꯤꯁꯤꯡꯅ ꯂꯧꯔꯤꯕ ꯊꯧꯗꯥꯡꯕꯨ ꯄꯨꯛꯅꯤꯡ ꯊꯧꯒꯠꯅꯤꯡꯉꯥꯏ ꯑꯣꯏꯕ ꯋꯥꯐꯝ ꯀꯌꯥ ꯗꯤꯔꯦꯛꯇꯔꯅ ꯐꯣꯡꯗꯣꯔꯛꯂꯤ꯫ ꯊꯧꯔꯝ ꯑꯗꯨꯗ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯥꯛꯄ ꯂꯧꯃꯤꯁꯤꯡꯅ ꯍꯥꯡꯗꯣꯛꯈꯤꯕ ꯃꯨꯁꯔꯨꯝ ꯑꯃꯗꯤ ꯑꯦꯒ꯭ꯔꯤꯀꯜꯆꯔꯒ ꯃꯔꯤ ꯂꯩꯅꯅ ꯄꯣꯠꯊꯣꯛꯁꯤꯡꯒꯤ ꯁ꯭ꯇꯣꯜ 18ꯁꯨ ꯗꯤꯔꯦꯛꯇꯔ ꯑꯃꯗꯤ ꯃꯔꯤ ꯂꯩꯅꯕ ꯑꯣꯐꯤꯁꯤꯌꯦꯜꯁꯤꯡꯅ ꯌꯦꯡꯁꯤꯟꯈꯤ꯫ ꯂꯧ ꯎꯍꯧꯗꯕ ꯃꯤꯁꯤꯡꯁꯤꯒꯤꯗꯃꯛꯇ ꯃꯐꯝꯁꯤꯡꯁꯦ ꯑꯩꯈꯣꯏꯅ ꯖꯤꯑꯣꯇꯦꯛ ꯐꯣꯇꯣꯒ꯭ꯔꯥꯐ ꯂꯧꯗꯅ ꯑꯃꯗꯤ ꯃꯣꯏꯒꯤ detail, Aadhaar card, bank account detail ꯂꯧꯗꯅ ꯑꯩꯈꯣꯏ ꯀꯟꯅ ꯍꯣꯠꯅꯖꯩ꯫ ꯑꯗꯨꯒ ꯍꯥꯏꯔꯤꯕ ꯄꯣꯠꯁꯤꯡꯁꯦ ꯑꯩꯈꯣꯏꯅ ꯐꯪꯉꯤꯕ ꯄꯣꯠꯁꯤꯡꯁꯦ ꯑꯃꯨꯛ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔ ꯑꯃꯗꯤ ꯑꯩꯈꯣꯏꯒꯤ DCꯁꯤꯡꯗ ꯑꯩꯈꯣꯏꯅ ꯍꯥꯏꯔꯤꯕ ꯄꯣꯠꯁꯤꯡꯁꯦ ꯆꯨꯝꯕ꯭ꯔꯥ ꯂꯥꯟꯕ꯭ꯔꯥ ꯍꯥꯏꯅ ꯑꯃꯨꯛꯀꯁꯨ ꯚꯦꯔꯤꯐꯥꯏ ꯇꯧꯋꯦ꯫ ꯑꯗꯨ ꯆꯨꯝꯕ꯭ꯔꯥ ꯂꯥꯟꯕ꯭ꯔꯥ ꯍꯥꯏꯕ ꯚꯦꯔꯤꯐꯥꯏ ꯇꯧꯕꯁꯦ ꯃꯈꯣꯏꯒꯤ ꯄꯣꯠꯁꯤꯡꯗꯣ ꯂꯥꯛꯂꯤ꯫ ꯗꯤꯁꯇ꯭ꯔꯤꯛ ꯑꯃꯅꯤꯗꯤ ꯈꯔ ꯋꯥꯠꯂꯤꯕ ꯃꯥꯜꯂꯦ, ꯑꯌꯥꯝꯕꯗꯤ ꯂꯥꯛꯏ꯫ ꯑꯗꯨꯒ ꯍꯥꯏꯔꯤꯕ ꯄꯣꯠꯁꯤꯡꯁꯦ ꯑꯩꯈꯣꯏꯅ DCꯁꯤꯡꯗ ꯊꯥꯔꯛꯑ ꯃꯇꯨꯡꯗ ꯑꯩꯈꯣꯏꯅ ꯃꯁꯤ ꯀꯝꯄꯥꯏꯜ ꯇꯧꯔꯒ ꯃꯈꯣꯏꯒꯤ ꯑꯥꯙꯥꯔ ꯀꯥꯔꯗꯁꯦ ꯆꯨꯝꯕ꯭ꯔꯥ ꯂꯥꯟꯕ꯭ꯔꯥ ꯌꯦꯡꯉ ꯃꯇꯨꯡꯗ ꯑꯩꯈꯣꯏ ꯀꯦꯕꯤꯅꯦꯠꯇ ꯄꯨꯊꯣꯛꯅꯕꯒꯤ ꯀꯟꯅ ꯍꯣꯠꯅꯖꯔꯤ꯫ ꯃꯁꯤ ꯌꯥꯝ ꯊꯨꯅꯗꯤ ꯂꯣꯏꯁꯤꯜꯂꯛꯀꯗꯧ ꯃꯥꯜꯂꯦ, ꯑꯗꯨꯒ ꯆꯞ ꯆꯥꯕ ꯃꯇꯝꯃꯛꯇꯤ ꯑꯩꯈꯣꯏ ꯂꯦꯞꯄ ꯉꯝꯖꯗꯦ, ꯃꯔꯝꯗꯤ ꯃꯁꯤ ꯀꯦꯕꯤꯅꯦꯠꯅ ꯑꯌꯥꯕ ꯄꯤꯔꯀꯥꯟꯗ ꯑꯩꯈꯣꯏ DCꯁꯤꯡꯗ ꯍꯥꯏꯔꯤꯕ ꯂꯧ ꯎꯕ ꯌꯥꯗ꯭ꯔꯕ, ꯑꯋꯥ ꯑꯅꯥ ꯇꯥꯔꯕ ꯑꯩꯈꯣꯏ ꯂꯧꯃꯤꯁꯤꯡꯁꯦ, ꯃꯣꯏꯁꯦ ꯈꯤꯇꯪ ꯑꯣꯏꯔꯁꯨ ꯃꯇꯦꯡ ꯄꯥꯡꯅꯕꯒꯤꯗꯃꯛꯇ ꯁꯔꯀꯥꯔꯅ ꯀꯟꯅ ꯍꯣꯠꯅꯖꯔꯤ꯫